ꯊꯥ ꯑꯁꯤꯒꯤ ꯂꯥꯛꯀꯗꯧꯔꯤꯕ ꯃꯦꯒꯤ ꯇꯥꯡ 29 ꯐꯥꯎꯕꯒꯤ ꯃꯅꯨꯡꯗ ꯕꯦꯡꯛ ꯑꯣꯐ ꯏꯟꯗꯤꯌꯥ ꯀ꯭ꯋꯥꯛꯇꯥ ꯕ꯭ꯔꯥꯟꯆꯀꯤ ꯃꯐꯝ ꯆꯥꯕ ꯕꯤꯜꯗꯤꯡ ꯑꯃꯗ ꯍꯥꯡꯅꯕ ꯊꯕꯛ ꯂꯧꯈꯠꯄꯤꯗ꯭ꯔꯒꯗꯤ ꯃꯦꯒꯤ ꯇꯥꯡ 27, ꯏꯪ 2026ꯇꯒꯤ ꯇꯤꯗꯤꯝ ꯂꯝꯕꯤ ꯃꯇꯝ ꯀꯛꯇꯅ ꯕꯟꯗ ꯇꯧꯔꯒꯅꯤ꯫ ꯃꯗꯨꯗ ꯊꯣꯔꯛꯄ ꯑꯐ ꯐꯠꯇꯒꯤ ꯗꯥꯏꯇ ꯄꯨꯝꯅꯃꯛ ꯕꯦꯡꯛ ꯑꯣꯐ ꯏꯟꯗꯤꯌꯥ ꯑꯃꯗꯤ ꯃꯔꯤ ꯂꯩꯅꯕ ꯑꯣꯊꯣꯔꯤꯇꯤꯅ ꯗꯥꯏꯇ ꯄꯨꯒꯗꯕꯅꯤ ꯍꯥꯏꯅ ꯕꯦꯡꯛ ꯗꯤꯃꯥꯟ ꯀꯃꯤꯇꯤ ꯑꯃꯗꯤ ꯀ꯭ꯋꯥꯛꯇꯥꯒꯤ CSO ꯃꯉꯥ, ꯑꯝꯄ꯭ꯌꯥ, AKYVO, AKCOC, ꯖꯥꯃꯤꯌꯥꯠ ꯎꯂꯥꯃꯥ ꯕꯤꯁꯅꯨꯄꯨꯔ ꯗꯤꯁꯇ꯭ꯔꯤꯛ, ꯑꯟꯖꯨꯃꯥꯟ ꯏꯁꯂꯥꯍ-ꯏ-ꯃꯨꯁꯥꯔꯥꯅ ꯄꯨꯟꯅ ꯈꯨꯠꯁꯝꯅꯅ ꯁꯤꯟꯗꯨꯅ ꯀ꯭ꯋꯥꯛꯇꯥ ꯕꯖꯥꯔꯗ ꯄꯥꯡꯊꯣꯛꯄ ꯄꯥꯎꯒꯤ ꯃꯤꯐꯝ ꯑꯃꯗ ꯕꯦꯡꯛ ꯗꯤꯃꯥꯟ ꯀꯃꯤꯇꯤꯒꯤ ꯀꯟꯚꯦꯅꯔ ꯑꯔꯤꯕꯝ ꯖꯤꯌꯥꯎꯗꯤꯟꯅ ꯐꯣꯡꯗꯣꯔꯛꯂꯤ꯫ ꯃꯍꯥꯛꯅ ꯃꯈꯥ ꯇꯥꯈꯤꯕꯗ, ꯀ꯭ꯋꯥꯛꯇꯥꯗ ꯕꯦꯡꯛ ꯑꯣꯐ ꯏꯟꯗꯤꯌꯥꯒꯤ ꯕ꯭ꯔꯥꯟꯆ ꯑꯃ ꯍꯥꯡꯂꯅꯤ ꯍꯥꯏꯅ ꯃꯔꯤ ꯂꯩꯅꯕ ꯕꯦꯡꯛꯀꯤ ꯑꯣꯊꯣꯔꯤꯇꯤꯅ ꯀ꯭ꯋꯥꯛꯇꯥ ꯕꯖꯥꯔ ꯑꯦꯔꯤꯌꯥꯗ ꯂꯩꯕ ꯃꯇꯤꯛ ꯆꯥꯕ ꯕꯤꯜꯗꯤꯡ ꯃꯄꯨꯁꯤꯡꯅ ꯕꯦꯡꯛ ꯑꯣꯐ ꯏꯟꯗꯤꯌꯥꯒꯤ ꯕ꯭ꯔꯥꯟꯆ ꯑꯃ ꯍꯥꯡꯅꯕ ꯔꯦꯟꯠꯇ ꯄꯤꯊꯣꯛꯅꯕ ꯇꯦꯟꯗꯔ ꯄ꯭ꯔꯣꯁꯦꯁ ꯇꯧꯔꯤꯉꯩ ꯆꯩꯔꯛꯇ ꯏꯈꯪ ꯈꯪꯍꯧꯗꯅ ꯕꯦꯡꯛ ꯑꯣꯐ ꯏꯟꯗꯤꯌꯥ ꯀ꯭ꯋꯥꯛꯇꯥ ꯕ꯭ꯔꯥꯟꯆ ꯃꯣꯏꯔꯥꯡ ꯃ꯭ꯌꯨꯅꯤꯁꯤꯄꯥꯜ ꯀꯥꯎꯟꯁꯤꯜ ꯋꯥꯔꯗ ꯅꯝꯕꯔ 11 ꯑꯣꯛꯁꯣꯡꯕꯨꯡꯗ ꯊꯝꯅꯕ ꯍꯣꯠꯅꯔꯝꯕꯒꯤ ꯊꯧꯑꯣꯡꯕꯨ ꯀ꯭ꯋꯥꯛꯇꯥꯒꯤ CSOꯁꯤꯡ ꯑꯃꯗꯤ ꯄ꯭ꯔꯖꯥꯁꯤꯡꯅ ꯌꯥꯅꯤꯡꯗꯕꯒꯤ ꯈꯣꯜꯂꯥꯎ ꯂꯥꯎꯕꯒ ꯂꯣꯏꯅꯅ CSO ꯃꯉꯥ, ꯑꯝꯄ꯭ꯌꯥ, AKYVO, AKCOC, ꯑꯟꯖꯨꯃꯥꯟ ꯑꯃꯗꯤ ꯖꯥꯃꯤꯌꯥꯇꯨꯜ ꯎꯂꯥꯃꯥ ꯀ꯭ꯋꯥꯛꯇꯥꯅ ꯃꯔꯤ ꯂꯩꯅꯕ authority, DC Bishnupur, chief secretary, chief minister, MLA, Moirang AC, regional director RBI ꯑꯃꯗꯤ zonal director bank of India ꯒꯨꯋꯥꯍꯥꯇꯤꯗ bank of India ꯀ꯭ꯋꯥꯛꯇꯥ branch ꯃꯣꯏꯔꯥꯡꯗ ꯄꯨꯈꯤꯕ ꯌꯥꯔꯣꯏ, ꯀ꯭ꯋꯥꯛꯇꯥꯗ ꯑꯗꯨꯃꯛ ꯊꯝꯕꯤꯌꯨ, ꯅꯠꯇ꯭ꯔꯒꯗꯤ ꯀ꯭ꯋꯥꯛꯇꯥ ꯄ꯭ꯔꯖꯥ ꯃꯤꯌꯥꯝꯅ ꯑꯀꯟꯕ ꯈꯣꯡꯖꯪ ꯆꯪꯁꯤꯟꯒꯅꯤ ꯍꯥꯏꯅ ꯑꯜꯇꯤꯃꯦꯇꯝ ꯄꯤꯁꯤꯟꯈ꯭ꯔꯕ ꯃꯇꯨꯡꯗ ꯃꯦꯒꯤ ꯇꯥꯡ 11, ꯏꯪ 2026 ꯅꯤꯡꯊꯧꯀꯥꯕ ꯅꯨꯃꯤꯠꯇ CSO ꯃꯉꯥꯒꯤ ꯃꯤꯍꯨꯠ ꯀꯥꯡꯕꯨ ꯑꯃꯒ ꯑꯍꯟꯊꯦꯝ ꯁꯨꯕꯥꯁ, IAS, Special Secretary, Finance cum Director, Institutional Finance, Government of Manipurꯒ ꯎꯅꯈꯤ꯫ ꯃꯗꯨꯒꯤ ꯃꯇꯨꯡꯗ ꯁ꯭ꯄꯦꯁꯦꯜ ꯁꯦꯀ꯭ꯔꯦꯇꯔꯤ ꯐꯥꯏꯅꯥꯟꯁꯀ ꯃꯦꯒꯤ ꯇꯥꯡ 6, ꯏꯪ 2026ꯇ bank of India zonal office ꯒꯨꯋꯥꯍꯥꯇꯤꯗ ꯐꯝꯈꯤꯕ meeting ꯑꯃꯗ ꯀ꯭ꯋꯥꯛꯇꯥꯗ ꯕꯦꯡꯛ ꯑꯣꯐ ꯏꯟꯗꯤꯌꯥ ꯑꯗꯨꯃꯛ ꯊꯝꯕꯒꯤ ꯋꯥꯔꯦꯞ ꯂꯧꯈ꯭ꯔꯦ ꯍꯥꯏꯅ ꯊꯥꯖꯕ ꯄꯤꯔꯛꯈꯤ꯫ ꯂꯣꯏꯅꯅ ꯃꯇꯝ ꯈꯔꯗꯤ ꯉꯥꯏꯃꯤꯟꯅꯁꯤ ꯍꯥꯏꯅꯁꯨ ꯍꯥꯏꯔꯛꯏ ꯍꯥꯏꯔꯤ꯫ ꯗꯤꯔꯦꯛꯇꯔꯒꯤ ꯋꯥꯐꯝꯕꯨ ꯊꯥꯖꯕ ꯊꯝꯕꯒ ꯂꯣꯏꯅꯅ ꯂꯧꯕꯤꯔꯤꯕ ꯊꯧꯗꯥꯡꯕꯨ ꯀ꯭ꯋꯥꯛꯇꯥ ꯄ꯭ꯔꯖꯥꯅ ꯏꯖꯠ ꯇꯧꯕ ꯇꯧꯕꯤꯃꯜ ꯈꯪꯕ ꯎꯠꯄ ꯑꯣꯏꯅ ꯀ꯭ꯋꯥꯛꯇꯥꯒꯤ CSO ꯃꯉꯥꯅ ꯆꯪꯁꯤꯟꯒꯅꯤ ꯇꯧꯔꯝꯕ ꯈꯣꯡꯖꯪ ꯃꯇꯝ ꯈꯔ ꯌꯩꯊꯣꯛꯂꯒꯅꯤ꯫ ꯃꯔꯝ ꯑꯁꯤꯅ ꯃꯦꯒꯤ ꯇꯥꯡ 29, ꯏꯪ 2026 ꯐꯥꯎꯕꯒꯤ ꯃꯅꯨꯡꯗ ꯕꯦꯡꯛ ꯑꯣꯐ ꯏꯟꯗꯤꯌꯥ ꯀ꯭ꯋꯥꯛꯇꯥ ꯕ꯭ꯔꯥꯟꯆ, ꯀ꯭ꯋꯥꯛꯇꯥꯒꯤ ꯃꯐꯝ ꯆꯥꯕ ꯕꯤꯜꯗꯤꯡ ꯑꯃꯗ ꯍꯥꯡꯅꯕ ꯊꯕꯛ ꯂꯧꯈꯠꯄꯤꯗ꯭ꯔꯒꯗꯤ, ꯃꯦꯒꯤ ꯇꯥꯡ 27, ꯏꯪ 2026ꯇꯒꯤ ꯇꯤꯗꯤꯝ ꯂꯝꯕꯤ ꯃꯇꯝ ꯀꯛꯇꯅ ꯕꯟꯗ ꯇꯧꯔꯒꯅꯤ꯫ ꯃꯗꯨꯗ ꯊꯣꯔꯛꯄ ꯑꯐ ꯐꯠꯇꯒꯤ ꯗꯥꯏꯇ ꯄꯨꯝꯅꯃꯛ ꯕꯦꯡꯛ ꯑꯣꯐ ꯏꯟꯗꯤꯌꯥ ꯑꯃꯗꯤ ꯃꯔꯤ ꯂꯩꯅꯕ ꯑꯣꯊꯣꯔꯤꯇꯤꯅ ꯄꯨꯒꯗꯕꯅꯤ ꯍꯥꯏꯅ ꯀ꯭ꯋꯥꯛꯇꯥꯒꯤ CSO ꯃꯉꯥꯒꯤ ꯃꯥꯏꯀꯩꯗꯒꯤ ꯑꯥꯄꯤꯜ ꯇꯧꯔꯛꯂꯤ꯫ ꯉꯁꯤꯒꯤ ꯄꯥꯎꯒꯤ ꯃꯤꯐꯝ ꯑꯗꯨꯗ ꯑꯝꯄꯤꯌꯥꯒꯤ ꯄ꯭ꯔꯁꯤꯗꯦꯟꯠ ꯃꯧꯂꯥꯅꯥ ꯄꯨꯈ꯭ꯔꯤꯃꯌꯨꯝ ꯍꯥꯐꯤꯖꯨꯗꯤꯟ, ꯑꯟꯖꯨꯃꯥꯟ ꯏꯁꯂꯥꯍꯤ ꯃꯨꯁꯥꯔꯥꯒꯤ ꯄ꯭ꯔꯁꯤꯗꯦꯟꯠ MD Abdul Kalam, AKYVO student ꯋꯤꯡꯒꯤ general secretary Aribam Mustafa, vice president MD ꯔꯥꯖ ꯈꯥꯟ, ꯑꯣꯜ ꯀ꯭ꯋꯥꯛꯇꯥ ꯀꯣꯑꯣꯔꯗꯤꯅꯦꯇꯤꯡ ꯀꯃꯤꯇꯤꯒꯤ ꯃꯤꯗꯤꯌꯥ ꯀꯣꯑꯣꯔꯗꯤꯅꯦꯇꯔ MD Abdul ꯕꯥꯔꯤꯛ ꯑꯃꯗꯤ ꯑꯇꯩ ꯊꯧꯃꯤꯁꯤꯡꯁꯨ ꯁꯔꯨꯛ ꯌꯥꯈꯤ꯫ ꯑꯩꯒꯤ ꯃꯤꯡ ꯑꯔꯤꯕꯝ ꯖꯤꯌꯥꯎꯗꯤꯟ꯫ ꯑꯩ ꯏꯁꯥꯁꯦ ꯕꯦꯡꯛ ꯗꯤꯃꯥꯟ ꯀꯃꯤꯇꯤꯒꯤ ꯀꯟꯚꯦꯅꯔ ꯑꯣꯏꯖꯕꯅꯤ꯫ ꯍꯧꯈꯤꯕ ꯃꯇꯝ ꯈꯔꯒꯤ ꯃꯃꯥꯡꯗ ꯀ꯭ꯋꯥꯛꯇꯥꯗ ꯍꯥꯡꯒꯅꯤ ꯍꯥꯏꯅ ꯕꯦꯡꯛ ꯑꯣꯐ ꯏꯟꯗꯤꯌꯥꯒꯤ ꯑꯩꯈꯣꯏ ꯑꯌꯥꯕ ꯄꯤꯕꯤꯔꯛꯇꯨꯅ ꯃꯌꯥꯝ ꯀ꯭ꯋꯥꯛꯇꯥꯗ ꯕꯦꯡꯛ ꯑꯣꯐ ꯏꯟꯗꯤꯌꯥ ꯍꯥꯡꯒꯗꯧꯔꯤ ꯍꯥꯏꯅ ꯍꯔꯥꯎꯗꯨꯅ ꯂꯩꯔꯝꯕꯗꯒꯤ ꯏꯈꯪ ꯈꯪꯍꯧꯗꯅ ꯃꯣꯏꯔꯥꯡ ꯃ꯭ꯌꯨꯅꯤꯁꯤꯄꯥꯜ ꯀꯥꯎꯟꯁꯤꯜꯒꯤ ꯋꯥꯔꯗ ꯅꯝꯕꯔ 11 ꯄꯣꯛꯊꯣꯡꯕꯨꯡꯗ ꯁꯥꯏꯟ ꯕꯣꯔꯗ ꯊꯦꯠꯂꯛꯄꯗꯒꯤ ꯀ꯭ꯋꯥꯛꯇꯥꯒꯤ CSO ꯃꯌꯥꯝ ꯑꯃꯁꯨꯡ ꯃꯤꯑꯣꯏ ꯀꯌꯥꯅ ꯈꯪꯍꯧꯗꯅ ꯃꯗꯨꯒꯤ ꯄꯦꯟꯗꯕ ꯑꯃꯁꯨꯡ ꯈꯣꯜꯂꯥꯎ ꯀꯌꯥ ꯂꯥꯎꯗꯨꯅ ꯂꯥꯛꯂꯕ ꯃꯇꯨꯡꯗ ꯑꯩꯈꯣꯏꯁꯦ ꯑꯣꯅꯔꯦꯕꯜ MLA ꯃꯣꯏꯔꯥꯡ AC ꯑꯃꯁꯨꯡ ꯕꯤꯁꯅꯨꯄꯨꯔ SP ꯎꯅꯗꯨꯅ ꯑꯩꯈꯣꯏ ꯁꯦꯔꯤꯁ ꯑꯣꯐ ꯃꯤꯇꯤꯡ ꯀꯌꯥ ꯇꯧꯗꯨꯅ ꯀ꯭ꯋꯥꯛꯇꯥꯒꯤ CSOꯁꯤꯡꯁꯤꯒ ꯂꯥꯛꯄꯅꯤ, CSO ꯃꯌꯥꯝꯒ ꯂꯥꯛꯃꯤꯟꯅꯔꯛꯄꯅꯤ꯫ ꯇꯧꯕꯇꯕꯨ ꯑꯗꯨꯒꯤ ꯃꯤꯇꯤꯡꯗꯨꯒꯤ ꯃꯈꯥ ꯇꯥꯔꯛꯄꯗ ꯃꯈꯣꯏꯅꯁꯨ ꯁꯨꯡꯁꯣꯏ ꯁꯣꯏꯗꯅ ꯀ꯭ꯋꯥꯛꯇꯥꯗ ꯕꯦꯡꯛ ꯑꯣꯐ ꯏꯟꯗꯤꯌꯥ ꯍꯥꯡꯒꯅꯤ ꯍꯥꯏꯕꯒꯤ ꯊꯥꯖꯕ ꯄꯤꯔꯛꯂꯕꯒꯤ ꯃꯇꯨꯡꯗ ꯑꯩꯈꯣꯏꯁꯦ ꯑꯗꯨꯝ ꯃꯈꯥ ꯇꯥꯅ ꯁꯨꯝ ꯂꯩꯔꯛꯄꯗꯒꯤ ꯏꯈꯪ ꯈꯪꯍꯧꯗꯅ ꯑꯩꯈꯣꯏ ꯌꯥꯝ ꯂꯥꯏꯕꯛ ꯐꯕ ꯑꯃꯅ ꯍꯧꯈꯤꯕ ꯗꯦꯠ 6, ꯗꯦꯠ 6, ꯊꯥ 5, 2026ꯇ ꯕꯦꯡꯛ ꯑꯣꯐ ꯏꯟꯗꯤꯌꯥꯒꯤ ꯖꯦꯅꯔꯦꯜ ꯃꯦꯅꯦꯖꯔ ꯒꯧꯍꯥꯇꯤ ꯑꯃꯁꯨꯡ ꯃꯥꯒ ꯂꯣꯏꯅꯕ ꯇꯤꯝ ꯂꯣꯏꯅ ꯂꯣꯏꯅꯅ ꯃꯅꯤꯄꯨꯔꯒꯤ ꯑꯩꯈꯣꯏ ꯁ꯭ꯔꯤ ꯑꯍꯟꯊꯦꯝ ꯁꯨꯕꯥꯁ IAS ꯑꯃꯁꯨꯡ ꯃꯥꯒꯤ ꯈꯣꯡꯂꯣꯏꯁꯤꯡꯒ ꯂꯣꯏꯅꯅ ꯑꯩꯈꯣꯏ ꯗꯦꯠ 6ꯇ ꯐꯝꯃꯤꯟꯅꯈꯤꯕ ꯃꯤꯐꯝ ꯑꯃꯗ ꯀ꯭ꯋꯥꯛꯇꯥꯗ ꯁꯨꯡꯁꯣꯏ ꯁꯣꯏꯗꯅ ꯕꯦꯡꯛ ꯑꯣꯐ ꯏꯟꯗꯤꯌꯥ ꯍꯥꯡꯒꯅꯤ ꯍꯥꯏꯕꯒꯤ ꯃꯈꯣꯏ ꯑꯗꯨꯒꯨꯝꯕ ꯋꯥꯔꯦꯞ ꯑꯃ ꯂꯧꯈ꯭ꯔꯦ ꯍꯥꯏꯕꯒꯤ ꯑꯩꯈꯣꯏ ꯇꯥꯖꯔꯦ꯫ ꯑꯗꯨꯒꯤ ꯃꯇꯨꯡꯗ ꯀ꯭ꯋꯥꯛꯇꯥꯒꯤ CSO ꯃꯌꯥꯝꯒ ꯂꯣꯏꯅꯅ ꯑꯩꯈꯣꯏ ꯗꯦꯠ 11/06/2026ꯇ ꯑꯩꯈꯣꯏ ꯀ꯭ꯋꯥꯛꯇꯥꯒꯤ CEO, CSO ꯃꯌꯥꯝꯒ ꯑꯃꯁꯨꯡ ꯑꯩꯈꯣꯏꯒꯤ ꯏꯀꯥꯏ ꯈꯨꯝꯅꯕ ꯃꯇꯤꯛ ꯆꯥꯔꯕ ꯑꯩꯈꯣꯏꯒꯤ ꯁ꯭ꯔꯤ ꯑꯍꯟꯊꯦꯝ ꯁꯨꯕꯥꯁ IAS ꯃꯁꯥꯒ ꯎꯅꯗꯨꯅ ꯑꯩꯈꯣꯏ ꯋꯥꯔꯤ ꯁꯥꯔꯕ ꯃꯇꯨꯡꯗ ꯃꯍꯥꯛ ꯃꯁꯥꯅ ꯁꯨꯡꯁꯣꯏ ꯁꯣꯏꯗꯅ ꯀ꯭ꯋꯥꯛꯇꯥꯗ ꯕꯦꯡꯛ ꯑꯣꯐ ꯏꯟꯗꯤꯌꯥ ꯍꯥꯡꯍꯟꯒꯅꯤ ꯍꯥꯏꯕꯒꯤ ꯑꯩꯈꯣꯏꯗ ꯑꯆꯦꯠꯄ ꯊꯥꯖꯕ ꯄꯤꯔꯛꯄ ꯑꯃꯁꯨꯡ ꯑꯩꯈꯣꯏꯒꯤ ꯃꯣꯏꯔꯥꯡ ACꯒꯤ ꯑꯣꯅꯔꯦꯕꯜ MLA ꯑꯃꯁꯨꯡ ꯕꯤꯁꯦꯟꯄꯨꯔ ꯗꯤꯁꯇ꯭ꯔꯤꯛꯀꯤ DC ꯄꯨꯝꯅꯃꯛꯁꯤꯅ ꯑꯩꯈꯣꯏꯗ ꯊꯥꯖꯕ ꯄꯤꯔꯛꯄꯅ ꯃꯔꯝ ꯑꯣꯏꯔꯒ ꯑꯩꯈꯣꯏ ꯍꯧꯖꯤꯛ ꯐꯥꯎꯕ ꯃꯈꯥ ꯇꯥꯕ ꯈꯣꯡꯖꯪ ꯑꯩꯈꯣꯏ ꯆꯪꯁꯤꯟꯗꯗꯅ ꯑꯗꯨꯃꯛ ꯂꯥꯛꯏ꯫ ꯇꯧꯕꯇꯕꯨ ꯑꯩꯈꯣꯏꯅ ꯂꯩꯔꯤꯕ ꯃꯔꯤ ꯂꯩꯅꯕ ꯑꯣꯊꯣꯔꯤꯇꯤ ꯃꯅꯤꯄꯨꯔꯒꯤ ꯑꯃꯁꯨꯡ Bank of India General Manager ꯒꯨꯋꯥꯍꯥꯇꯤꯒꯤ ꯃꯥꯏꯀꯩꯗ ꯑꯩꯈꯣꯏꯅ ꯍꯥꯏꯖꯅꯤꯡꯕꯗꯤ, ꯀꯔꯤꯒꯨꯝꯕ ꯍꯥꯏꯔꯤꯕ ꯕꯦꯡꯛ ꯑꯣꯐ ꯏꯟꯗꯤꯌꯥ ꯑꯁꯤ ꯀ꯭ꯋꯥꯛꯇꯥꯗ ꯍꯥꯡꯅꯅꯕꯒꯤ ꯁ꯭ꯇꯦꯞꯁꯤ ꯀꯔꯤꯒꯨꯝꯕ ꯗꯦꯠ ꯂꯥꯛꯀꯗꯧꯔꯤꯕ ꯗꯦꯠ 28 ꯐꯥꯎꯕꯒꯤ ꯃꯅꯨꯡꯗ ꯂꯧꯈꯠꯂꯛꯇꯕ ꯇꯥꯔꯒꯗꯤ ꯀ꯭ꯋꯥꯛꯇꯥꯒꯤ CSO ꯃꯌꯥꯝꯅ ꯕꯦꯡꯛ ꯑꯣꯐ ꯏꯟꯗꯤꯌꯥ ꯍꯥꯡꯗ꯭ꯔꯤꯐꯥꯎ ꯀ꯭ꯋꯥꯛꯇꯥꯗ ꯑꯀꯟꯕ ꯈꯣꯡꯖꯪ ꯆꯪꯁꯤꯟꯗꯨꯅ ꯀ꯭ꯋꯥꯛꯇꯥ ꯄ꯭ꯔꯖꯥꯅ ꯑꯩꯈꯣꯏ ꯁ꯭ꯇꯦꯞ ꯀꯌꯥ ꯂꯧꯈꯠꯂꯛꯀꯅꯤ ꯍꯥꯏꯕꯒꯤ ꯑꯩꯈꯣꯏ ꯊꯥꯖꯕ CSO ꯃꯌꯥꯝꯅ ꯑꯩꯈꯣꯏ ꯄꯤꯔꯤ꯫ ꯑꯗꯨꯅ ꯃꯔꯝ ꯑꯣꯏꯔꯒ ꯍꯧꯖꯤꯛ ꯍꯧꯖꯤꯛ ꯑꯩꯈꯣꯏ ꯅꯨꯃꯤꯠ 15ꯅꯤꯒꯤ ꯃꯅꯨꯡꯗ ꯕꯦꯡꯛ ꯑꯣꯐ ꯏꯟꯗꯤꯌꯥꯁꯤ ꯀ꯭ꯋꯥꯛꯇꯥꯗ ꯍꯥꯡꯒꯅꯤ ꯍꯥꯏꯅ ꯊꯥꯖꯕ ꯄꯤꯔꯤꯕ ꯑꯩꯈꯣꯏ ꯁ꯭ꯇꯦꯠ ꯒꯣꯔꯃꯦꯟꯗꯒꯤ ꯄꯤꯔꯤꯕꯁꯦ ꯑꯩꯈꯣꯏ ꯍꯥꯡꯕꯤꯅꯅꯕ ꯑꯩꯈꯣꯏ ꯃꯦꯗꯤꯌꯥꯒꯤ ꯊꯣꯡꯗ ꯑꯄꯤꯜ ꯇꯧꯖꯔꯤ꯫